ꯑꯍꯥꯟꯕꯃꯛꯇꯗ ꯃꯔꯨꯞ ꯃꯌꯥꯝꯕꯨ ꯕꯤꯅꯣꯗ ꯂꯥꯏꯅ ꯈꯨꯔꯨꯝꯖꯔꯤ ꯑꯗꯨꯗꯤ ꯉꯁꯤꯒꯤ ꯃꯊꯦꯜꯗꯤ ꯆꯝꯊꯣꯡꯅꯦ ꯍꯥꯏꯕꯗꯤ ꯑꯩ ꯃꯣꯔꯣꯛ ꯆꯥꯕꯁꯨ ꯌꯥꯝ ꯌꯥꯗ꯭ꯔꯤ ꯑꯗꯨꯗꯨꯅ ꯆꯝꯊꯣꯡ ꯑꯣꯏꯔꯦ ꯑꯗꯨꯒ ꯇꯨꯡꯍꯟꯕꯤ ꯑꯇꯥꯎꯕꯒꯤ ꯌꯥꯎꯔꯦ ꯑꯇꯩꯗꯤ ꯀꯩꯝꯇ ꯌꯥꯎꯗ꯭ꯔꯦ ꯑꯗꯨꯗꯤ ꯃꯔꯨꯞ ꯃꯌꯥꯝ ꯆꯥꯕ ꯍꯧꯔꯁꯦ ꯑꯩ ꯏꯁꯤꯡ ꯈꯔ ꯊꯛꯀꯦ ꯅꯍꯥꯟꯈꯩ ꯀꯨꯏꯔꯦ ꯚꯤꯗꯤꯑꯣꯁꯨ ꯅꯝꯗꯕ ꯑꯗꯨꯅ ꯉꯁꯤ ꯑꯩ ꯑꯅꯤꯔꯛ ꯁꯨꯕ ꯚꯤꯗꯤꯑꯣ ꯑꯣꯏꯗꯣꯏꯅꯦ ꯑꯗꯨꯒ ꯃꯌꯥꯝꯒꯤ ꯔꯤꯀ꯭ꯋꯦꯁꯁꯨ ꯑꯩ ꯁꯣꯏꯗꯅ ꯆꯥꯖꯔꯛꯀꯅꯤ ꯑꯩ ꯃꯇꯦꯛ ꯈꯔ ꯅꯥꯔꯨꯕꯗꯒꯤ ꯑꯩ ꯆꯥꯔꯛꯇꯕꯅꯤ ꯃꯌꯥꯝꯅ ꯋꯥꯔꯧꯕꯤꯕ ꯌꯥꯗꯦ ꯑꯗꯨꯗꯤ ꯁꯤꯒꯤ ꯀꯥꯡꯁꯣꯏꯁꯦ ꯃꯣꯔꯣꯛ ꯀꯌꯥꯝ ꯌꯥꯎꯕ ꯅꯠꯇꯦꯕꯀꯣ 하와 끼어를 내겨봐 ꯃꯤꯅꯗꯤ ꯍꯩꯅꯔꯣꯏ ꯑꯩꯒꯤ ꯆꯝꯊꯣꯡꯁꯦ ꯀꯩꯒꯤꯅꯣ ꯍꯥꯏꯕ ꯃꯇꯝꯗ ꯃꯣꯔꯣꯛ ꯌꯥꯝ ꯌꯥꯎꯗꯕ ꯀꯥꯡꯁꯣꯏꯅꯦꯀꯣ ꯑꯩ ꯚꯤꯗꯤꯑꯣ ꯍꯦꯛ ꯅꯝꯍꯧꯗꯕꯁꯨ ꯅꯨꯡꯉꯥꯏꯇꯗꯅ ꯅꯝꯁꯤꯟꯕꯅꯦꯕ ꯋꯥꯒꯤ ꯏꯉꯥꯡ ꯉꯥꯡꯅꯤꯡꯗ ꯍꯟꯇꯛ ꯅꯥꯕꯁꯦ ꯄꯦꯄꯥ ꯅꯥꯃꯟꯗꯅ ꯇꯜꯂꯦ ꯏꯁꯥꯁꯦ ꯇꯨꯡꯍꯟꯕꯤꯁꯦ ꯍꯥꯎꯗꯤ ꯍꯥꯎꯕ
ꯃꯔꯨꯁꯦ ꯀꯤꯖ ꯂꯣꯡ ꯊꯝꯕ ꯑꯗꯨꯗꯤ ꯃꯌꯥꯝ ꯑꯩꯒꯤ ꯑꯔꯣꯏꯕ ꯆꯥꯛꯈꯨꯝ ꯂꯥꯁ ꯀꯣꯇꯤ ꯂꯥꯁ ꯀꯣꯇꯤ ꯅꯝꯕꯔꯅꯤ ꯅꯠꯇ꯭ꯔꯣ ꯃꯀꯣꯛꯇꯤ ꯌꯥꯕ ꯀꯤꯖꯩ ꯑꯩ ꯍꯦꯟꯗꯣꯡ ꯃꯌꯥꯝꯅ ꯀꯞꯄꯤꯁꯦ ꯐꯟꯗꯅ ꯃꯁꯤꯒꯤꯗꯣ ꯇꯩꯊꯣꯛꯅꯕ ꯑꯝꯇ ꯌꯥꯎꯗꯦ ꯉꯁꯤꯒꯤꯗꯤ ꯆꯥꯕꯁꯦ ꯃꯇꯥꯡ ꯁ꯭ꯋꯥꯏꯗ ꯂꯣꯏꯁꯤꯟꯖꯔꯦ ꯑꯗꯨꯒ ꯑꯩꯒꯤ ꯏꯆꯝ ꯆꯝꯕ ꯀꯥꯡꯁꯣꯏꯁꯦ ꯆꯝꯕꯒꯤ ꯆꯝꯇ꯭ꯔꯤꯛ ꯆꯝꯕ ꯀꯥꯡꯁꯣꯏꯅꯤ ꯑꯗꯨꯅ ꯃꯔꯨꯞ ꯃꯌꯥꯝ ꯉꯁꯤꯒꯤ ꯑꯣꯏꯅꯗꯤ ꯕꯤꯅꯣꯗ ꯂꯥꯏꯅ ꯑꯃꯨꯛꯀ ꯍꯟꯅ ꯈꯨꯔꯨꯝꯖꯔꯤ ꯃꯊꯪꯒꯤ ꯅꯦꯛꯁ ꯚꯤꯗꯤꯑꯣ ꯉꯥꯏꯕꯤꯔꯝꯃꯣ